ꯑꯩꯈꯣꯏ ꯍꯥꯏꯅꯕ ꯂꯩꯕꯅꯦꯕ ꯏꯁꯤꯡꯅ ꯃꯣꯠꯂꯕꯗꯤ ꯏꯁꯤꯡ ꯑꯗꯣ ꯂꯦꯡꯂꯨꯒꯅꯨ ꯏꯁꯤꯡ ꯑꯗꯣ ꯁꯣꯛꯂꯨꯒꯅꯨ ꯉꯥꯏꯍꯥꯛꯇꯪ ꯏꯁꯤꯡ ꯑꯗꯣ ꯃꯇꯣꯝꯇ ꯊꯥꯗꯣꯛꯎ ꯂꯦꯡꯗꯕꯤꯗ ꯉꯥꯏꯍꯥꯛꯇꯪ ꯃꯇꯣꯝꯇ ꯊꯝꯃꯨ ꯍꯥꯏꯗꯨꯅ ꯏꯁꯤꯡ ꯑꯗꯨꯗ ꯂꯩꯔꯤꯕ ꯑꯃꯣꯠꯄ ꯄꯨꯝꯕꯗꯣ ꯉꯥꯏꯍꯥꯛ ꯃꯇꯨꯡꯗ ꯃꯇꯣꯝꯇ ꯐꯝꯊꯈꯤꯒꯅꯤꯕ ꯃꯇꯧ ꯑꯁꯨꯒꯨꯝꯅ ꯅꯪꯒꯤ ꯄꯨꯟꯁꯤꯗ ꯑꯋꯥꯕ ꯅꯪꯂꯕ ꯅꯪ ꯂꯥꯡꯇꯥꯛꯅꯒꯅꯨꯕ ꯉꯥꯏꯍꯥꯛꯇꯪ ꯒ꯭ꯌꯥꯟ ꯇꯥꯅ ꯈꯟꯊꯧꯕ ꯈꯟꯊꯔꯕ ꯀꯥꯟꯗ ꯃꯐꯝ ꯑꯗꯨꯗꯒꯤ ꯊꯣꯛꯅꯤꯡꯉꯥꯏꯒꯤꯁꯨ ꯂꯝꯕꯤ ꯁꯣꯏꯗꯅ ꯊꯣꯛꯂꯛꯀꯅꯤꯕ ꯅꯪ ꯑꯩꯒꯤ ꯄꯨꯟꯁꯤꯗ ꯅꯪꯁꯦ ꯁꯤꯔꯕ ꯀꯥꯟꯗ ꯍꯌꯦꯡ ꯅꯪꯕꯨ ꯃꯣꯝꯐꯝꯗ ꯃꯩ ꯊꯥꯕꯒꯤꯗꯃꯛꯇ ꯄꯨꯔꯒ ꯆꯠꯀꯗꯕ ꯃꯤꯑꯣꯏꯁꯤꯡꯗꯣ ꯃꯩ ꯊꯥꯐꯝ ꯑꯗꯨ ꯐꯥꯎꯕ ꯈꯛꯇꯅꯤꯕ ꯃꯈꯣꯏꯅ ꯆꯠꯇꯣꯏꯁꯦ ꯅꯪꯒ ꯂꯣꯏꯅꯅ ꯀꯩꯗꯧꯉꯩꯗ ꯂꯥꯛꯂꯣꯏꯕ ꯅꯪꯅ ꯉꯁꯤ ꯇꯥꯜꯂꯤꯕ ꯄꯩꯁꯥꯁꯤꯡꯁꯤꯗꯤ ꯌꯨꯝꯗ ꯑꯗꯨꯝ ꯂꯩꯍꯧꯔꯒꯅꯤꯕ ꯃꯣꯝꯐꯝ ꯐꯥꯎꯕ ꯀꯩꯗꯧꯉꯩꯗ ꯂꯥꯛꯂꯣꯏꯕ ꯅꯪꯅ ꯉꯁꯤ ꯄꯩꯁꯥ ꯄꯥꯏꯔꯦ ꯍꯥꯏꯗꯨꯅ ꯅꯪꯒꯤ ꯅꯈꯨꯠꯇ ꯁꯤꯔꯤꯕ ꯑꯇꯥꯡ ꯑꯇꯥꯡꯕ ꯁꯅꯥꯒꯤ ꯈꯨꯖꯤ ꯁꯅꯥꯒꯤ ꯈꯨꯗꯣꯞ ꯃꯌꯥꯝꯁꯤꯡꯗꯣ ꯅꯈꯣꯏꯒꯤ ꯂꯩꯍꯧꯔꯤꯕ ꯏꯃꯨꯡ ꯃꯅꯨꯡꯁꯤꯡꯅ ꯑꯩꯈꯣꯏꯒꯤ ꯃꯔꯤ ꯃꯇꯥꯁꯤꯡꯅ ꯀꯔꯤ ꯍꯥꯏꯅꯒꯅꯤ ꯈꯪꯂꯕ ꯃꯣꯝꯐꯝ ꯃꯐꯝꯗꯗꯤ ꯃꯇꯧ ꯀꯔꯝꯅ ꯂꯧꯊꯣꯛꯀꯅꯤ ꯃꯣꯝꯐꯝ ꯌꯧꯗ꯭ꯔꯤꯉꯩꯗ ꯌꯨꯝ ꯑꯁꯤꯗ ꯑꯗꯨꯝ ꯂꯧꯊꯣꯛꯍꯧꯔꯣ ꯍꯥꯏꯒꯅꯤꯕ ꯃꯔꯝ ꯑꯁꯤꯅ ꯅꯪꯒꯤ ꯄꯩꯁꯥ ꯂꯤꯀꯣꯟ ꯅꯪꯅ ꯇꯥꯜꯂꯤꯕꯁꯤꯡꯁꯦ ꯃꯁꯤ ꯀꯔꯤꯁꯨ ꯃꯃꯜ ꯂꯩꯕ ꯅꯠꯇꯦꯕ ꯃꯁꯤ ꯄꯨꯝꯕꯁꯦ ꯂꯩꯍꯧꯔꯒꯗꯕꯅꯤꯕ ꯃꯔꯝ ꯑꯁꯤꯅ ꯅꯪ ꯄꯩꯁా ꯄꯥꯏꯔꯦ ꯌꯥꯝꯅ ꯆꯥꯎꯔꯦ ꯁꯥꯡꯉꯦ ꯍꯥꯏꯗꯨꯅ ꯀꯩꯗꯧꯉꯩꯗ ꯃꯇꯝ ꯄꯨꯝꯕꯗ ꯄꯨꯟꯁꯤꯗ ꯏꯒꯣ ꯊꯝꯂꯣꯏꯗꯕꯅꯦꯕ ꯑꯩꯈꯣꯏꯒꯤ ꯅꯨꯄꯥ ꯑꯃꯈꯛ ꯃꯥꯁꯦ ꯃꯄꯥꯟ ꯂꯝꯗ ꯐꯣꯔꯦꯟ ꯀꯟꯇ꯭ꯔꯤꯗ ꯊꯕꯛ ꯇꯧꯕꯅꯦꯕ ꯃꯥꯁꯤꯅ ꯃꯥꯒꯤ ꯃꯃꯥꯟꯅꯕ ꯑꯃꯒꯤ ꯃꯇꯦꯡ ꯂꯧꯔꯒ ꯃꯥꯁꯦ ꯊꯕꯛ ꯑꯍꯨꯝ ꯇꯧꯏꯕ ꯃꯐꯝ ꯑꯍꯨꯝꯗ ꯊꯕꯛ ꯇꯧꯕꯅꯦꯕ ꯄꯩꯁꯥ ꯂꯤꯀꯣꯟꯁꯤꯡꯁꯦ ꯃꯥꯅ ꯁꯦꯚꯤꯡ ꯇꯧꯔꯗꯨꯅ ꯃꯃꯥꯟꯅꯕ ꯑꯃꯒꯤ ꯃꯇꯦꯡ ꯇꯧꯔꯗꯨꯅ 800 ꯄꯥꯎꯟ ꯍꯥꯏꯕꯗꯤ ꯂꯨꯄꯥ 900 ꯄꯥꯎꯟ ꯀꯣ ꯑꯩꯈꯣꯏ ꯃꯩꯇꯩꯂꯣꯟꯗ ꯍꯥꯏꯔꯒꯅ ꯄꯥꯎꯟ ꯍꯥꯏꯕꯁꯦ ꯑꯩꯈꯣꯏꯒꯤ ꯏꯟꯗꯤꯌꯥꯒꯤ ꯀꯔꯦꯟꯁꯤꯗꯗꯤ ꯌꯥꯝꯃꯤꯕꯀꯣ 1 ꯄꯥꯎꯟ ꯀ ꯍꯥꯏꯕꯁꯦ ꯌꯥꯝꯅ ꯄꯩꯁా ꯋꯥꯡꯈ꯭ꯔꯦꯕ ꯑꯩꯈꯣꯏꯒꯤ 800 ꯄꯥꯎꯟ ꯍꯥꯏꯕꯁꯦ ꯃꯁꯤ ꯑꯣꯜꯃꯣꯁ 1,50,000 ꯒꯨꯝꯕꯒꯤ ꯃꯃꯜꯅꯦꯕ 800 ꯄꯥꯎꯟꯁꯦ ꯃꯁꯤ ꯊꯥꯔꯛꯄꯅꯦꯕ ꯊꯥꯔꯛꯂꯕ ꯀꯥꯟꯗ ꯉꯁꯥꯏꯒꯤ 800 ꯄꯥꯎꯟꯗꯣ ꯃꯗꯨ मागी फैमिली सिंगदोना उरबा कांददी कयामता हरावजे अैगी नुपा असे अैगी इचा असे मपाल लमदा थबक तौरी पैसा थारई खोले हाइदुना नंगसी याम ममल लैना उगनिबा ममल थमगनिबा मियोय खुदिंगमकना नंग खंदुना येंगुबा नुपागी पुंसी हाइबसे अैखोय नुपागी पुंसीदको ख्वाइदगी ममल लैरिबसे नंगबो मतौ करमना करी तौरगा नंगबो ममल थमगनि हाइबसे नुपागी ममल हाइबा ममल असे नंगनबो पैसा पाइरबा नंगी ममल अदुम लैगनिबा ngसाइगी माना मपालमदगी थारकलिबा 800 रुपीस पाउंड मदुइदो मतम अमदा थारकप लेपख्रे खलसिबा थारकखिद्रे खलसिबा मतम अदुदा नंगी ममल सो अदुम हंथाखरानिबा मियोय खुदिंगमकना नंगसे ममल थमलरोइबा नंगनो अैखोय नुपागी पुंसीदे येंगबा नंगी पुंसीदा नंगसे पैसा पाइरी मखै मियोय खुदिंगमकना ममल थमगनिबा पैसा पाइद्रबा नंगी ममल लैरोइबा नखोय खंददुना येंगबा हौजिक नखोय करी तौगने हाइबदा हेलो मैम ngasi soina nungsikraba fajakraba wari ama puduna lakchari miyam gi damakta ngasi gi wari ase ekhoi nupina ahal oisalaklaba kanda makhoi gi amangba lakliba amangba sina mensa sina lepkraba kanda karamba phibam karamba makhal habedi matau karamna wakhal olakli honglakli habase masigi maramdaniba masina maram oiraga ekhoi gi ngantana yum panba ꯑꯩꯈꯣꯏꯒꯤ ꯅꯤꯡꯉꯣꯜ ꯑꯣꯏꯕꯤꯁꯤꯡꯗ ꯑꯦꯐꯦꯛ ꯌꯥꯝꯅ ꯂꯥꯛꯏꯕ ꯃꯈꯣꯏꯗ ꯍꯥꯏꯕꯗꯤ ꯈꯟꯅ ꯆꯩꯅꯕ ꯊꯣꯛꯄ ꯃꯥꯒꯤ ꯃꯅꯦꯝ ꯃꯀꯨꯁꯤꯡꯅ ꯌꯥꯗꯕ ꯈꯖꯤꯛꯇꯪ ꯊꯕꯛ ꯑꯃ ꯁꯣꯏꯈꯤꯕꯗ ꯈꯟꯅ ꯆꯩꯅꯕꯒꯤ ꯍꯥꯏꯕꯗꯤ ꯏꯔꯥꯡ ꯍꯧꯅꯕ ꯂꯥꯎꯅ ꯈꯣꯠꯅꯕ ꯃꯁꯤꯒꯨꯝꯕ ꯀꯌꯥ ꯑꯃ ꯊꯣꯛꯏꯕ ꯃꯁꯤꯒꯤ ꯃꯔꯝꯗꯅꯤꯕ ꯃꯁꯤꯒꯤ ꯋꯥꯔꯤ ꯑꯁꯤ ꯑꯩꯒꯤ ꯚꯤꯗꯤꯑꯣ ꯑꯁꯤꯕꯨ ꯌꯦꯡꯕꯤꯔꯤꯕ ꯑꯩꯈꯣꯏꯒꯤ ꯅꯨꯄꯥ ꯃꯌꯥꯝꯁꯨ ꯌꯥꯝ ꯈꯪꯖꯜꯂꯒꯗꯤ ꯌꯥꯝ ꯊꯤꯅ ꯀꯥꯟꯅꯒꯅꯤ ꯍꯥꯏꯅ ꯈꯜꯂꯤꯕ ꯌꯦꯡꯕꯤꯔꯤꯕ ꯑꯩꯈꯣꯏꯒꯤ ꯅꯤꯡꯉꯣꯜ ꯃꯌꯥꯝꯁꯨ ꯃꯁꯤꯒꯤ ꯃꯔꯝꯗ ꯈꯪꯗꯕ ꯃꯤꯑꯣꯏ ꯀꯌꯥ ꯑꯃ ꯌꯥꯎꯔꯝꯒꯅꯤꯕ ꯃꯌꯥꯝ ꯄꯨꯂꯞ ꯈꯪꯃꯤꯟꯅꯁꯤꯕ ꯑꯩꯈꯣꯏꯒꯤ ꯅꯤꯡꯉꯣꯜ ꯑꯣꯏꯕꯤꯁꯤꯡꯁꯦ ꯃꯁꯤꯅ ꯃꯈꯣꯏꯒꯤ ꯂꯥꯛꯂꯤꯕ ꯑꯃꯥꯡꯕ ꯃꯁꯤꯅ ꯑꯍꯜ ꯑꯣꯏꯔꯛꯂꯕ ꯀꯥꯟꯗ ꯂꯦꯞꯈ꯭ꯔꯕ ꯀꯥꯟꯗ ꯃꯤꯑꯣꯏ ꯑꯗꯨꯗ ꯑꯍꯣꯡꯕ ꯀꯌꯥ ꯑꯃ ꯄꯨꯔꯛꯏꯕ ꯃꯁꯤꯒꯤ ꯃꯔꯝꯗ ꯑꯩ ꯋꯥꯔꯤ ꯃꯆꯥ ꯑꯃꯇꯪ ꯇꯧꯔꯒ ꯃꯤꯌꯥꯝꯗ ꯐꯖꯅ ꯑꯦꯛꯁꯄ꯭ꯂꯦꯟ ꯇꯧꯅ ꯂꯤꯖꯒꯦꯕ ꯑꯩꯈꯣꯏꯒꯤ ꯅꯨꯄꯤ ꯑꯃ ꯃꯥꯁꯦ ꯑꯍꯜꯁꯦ ꯅꯣꯡꯃ ꯅꯣꯡꯃꯒꯤ ꯑꯣꯏꯁꯜꯂꯛꯄꯅ ꯃꯔꯝ ꯑꯣꯏꯔꯒ ꯅꯣꯡꯃꯗꯤ ꯃꯥꯒꯤ ꯏꯃꯨꯡ ꯃꯅꯨꯡ ꯑꯁꯤꯗꯀꯣ ꯑꯩꯈꯣꯏꯒꯤ ꯏꯃꯨꯡ ꯃꯅꯨꯡꯗ ꯈꯖꯤꯛꯇꯪ ꯃꯣꯠꯄ ꯌꯥꯗꯦꯕ ꯃꯥꯁꯦ ꯁꯦꯡꯂ ꯈꯣꯠꯂꯨꯗꯅ ꯇꯧꯒꯅꯤꯕ ꯂꯥꯏ ꯅꯨꯡ ꯅꯤꯡꯕꯗ ꯐꯖꯅ ꯄꯨꯛꯅꯤꯡ ꯆꯪꯂꯦꯕ ꯏꯃꯨꯡꯗ ꯈꯖꯤꯛꯇꯪ ꯀꯨꯅꯥ ꯀꯥꯆꯤꯟ ꯑꯃꯗ ꯃꯣꯠꯄꯗ ꯍꯥꯏꯕꯗꯤ ꯏꯁꯧ ꯂꯥꯡꯒꯅꯤꯕ ꯃꯇꯧ ꯑꯁꯨꯝꯅ ꯃꯥꯒꯤ ꯏꯁꯧ ꯑꯁꯦ ꯑꯁꯨꯝ ꯂꯥꯡꯁꯤꯜꯂꯛꯄꯗꯒꯤ ꯃꯥꯒꯤ ꯅꯨꯄꯥꯁꯦ ꯍꯩꯅꯔꯛꯇ꯭ꯔꯦꯕ ꯈꯖꯤꯛꯇꯪ ꯁꯣꯏꯕꯒ ꯃꯥꯒꯤ ꯅꯨꯄꯥ ꯑꯁꯤꯗꯁꯨ ꯆꯩꯔ ꯈꯣꯠꯂꯨꯗꯨꯅ ꯇꯧꯒꯅꯤꯕ ꯀꯔꯤꯒꯤꯗꯃꯛꯇ ꯃꯁꯤ ꯇꯧꯔꯤꯕꯅꯣ ꯃꯁꯤ ꯃꯣꯠꯍꯜꯂꯤꯕꯁꯤ ꯀꯔꯤꯒꯤꯅꯣ ꯂꯥꯏꯒꯤ ꯊꯕꯛꯇ ꯈꯖꯤꯛꯇꯪ ꯁꯣꯏꯈꯤꯕꯗ ꯆꯩꯔ ꯈꯣꯠꯂꯨꯗꯨꯅ ꯇꯧꯒꯅꯤꯕ ꯃꯈꯣꯏꯒꯤ ꯃꯆꯥꯁꯤꯡꯗꯨꯁꯨ ꯍꯩꯅꯗ꯭ꯔꯦꯕ ꯃꯈꯣꯏ ꯃꯃꯥꯁꯦ ꯃꯥꯒꯤ ꯃꯃꯥꯁꯦ ꯀꯝꯄ꯭ꯂꯤꯠꯂꯤ ꯑꯣꯟꯈ꯭ꯔꯦꯕ
ꯍꯥꯟꯅ ꯂꯩꯔꯝꯕ ꯃꯑꯣꯡꯒ ꯍꯧꯖꯤꯛ ꯃꯥꯒꯤ ꯃꯃꯥꯁꯤꯅ ꯇꯧꯔꯤꯕ ꯃꯑꯣꯡꯁꯤꯒ ꯃꯈꯣꯏꯁꯦ ꯒ꯭ꯌꯥꯟ ꯇꯥꯗ꯭ꯔꯦꯕ ꯀꯔꯤꯅꯣ ꯇꯧꯔꯤꯕꯁꯦ ꯏꯃꯥꯁꯤꯗ ꯑꯍꯣꯡꯕ ꯂꯥꯛꯂꯤꯕꯁꯦ ꯃꯇꯧ ꯀꯔꯝꯅꯅꯣ ꯃꯈꯣꯏ ꯈꯪꯕ ꯉꯝꯗ꯭ꯔꯦꯕ ꯃꯃꯥꯁꯤga ꯍꯥꯏꯕꯗꯤ ꯈꯖꯤꯛꯇꯪ ꯋꯥꯔꯤ ꯁꯥꯟꯅꯕꯒꯁꯦ ꯌꯥꯗ꯭ꯔꯦꯕ ꯈꯟꯅꯕ ꯆꯩꯅꯕ ꯑꯣꯏꯅꯕꯗ ꯂꯣꯏꯅ ꯂꯥꯛꯂꯦꯕ ꯈꯖꯤꯛꯇꯪ ꯁꯣꯏꯕꯒ ꯈꯟꯅꯕꯒꯤ ꯂꯝꯕꯤꯗ ꯍꯦꯛꯇ ꯂꯥꯛꯀꯅꯤꯕ ꯃꯇꯧ ꯑꯁꯨꯝꯅ ꯇꯧꯔꯛꯄꯗꯒꯤ ꯉꯁꯥꯏꯒꯤ ꯅꯨꯄꯤ ꯑꯁꯤꯒꯤ ꯃꯥꯒꯤ ꯅꯨꯄꯥ ꯑꯁꯤꯅ ꯃꯥꯒꯤ ꯈꯪꯅꯕ ꯗꯣꯛꯇꯔ ꯑꯃ ꯂꯩꯕ ꯃꯥꯒꯤ ꯃꯅꯥꯛꯇ ꯆꯠꯂꯒ ꯃꯥꯅ ꯍꯥꯏꯕꯅꯦꯕ ꯑꯩꯒꯤ ꯅꯨꯄꯤ ꯑꯁꯤ ꯍꯟꯗꯛ ꯃꯔꯛꯇꯤ ꯌꯥꯝ ꯊꯤꯅ ꯏꯁꯧ ꯂꯥꯡꯂꯦ ꯈꯖꯤꯛꯇꯪ ꯁꯣꯏꯕ ꯌꯥꯗꯦ ꯈꯟꯅꯒꯗꯒꯤ ꯉꯥꯏꯗꯨꯅ ꯂꯩ ꯑꯩꯗꯤ ꯈꯟꯖꯜꯂꯛꯂꯕꯅꯤ ꯃꯥꯒ ꯑꯩꯒꯁꯦ ꯈꯥꯏꯅꯔꯒꯦ ꯇꯣꯉꯥꯜꯂꯒꯦ ꯍꯥꯏꯗꯨꯅ ꯑꯩ ꯂꯩꯕ ꯆꯥꯕ ꯉꯝꯗ꯭ꯔꯦ ꯌꯨꯝ ꯑꯁꯤꯗ ꯉꯁꯥꯏꯒꯤ ꯗꯣꯛꯇꯔ ꯅꯨꯄꯥ ꯃꯥꯒꯤ ꯃꯃꯥꯟꯅꯕꯁꯦ ꯃꯁꯤꯅ ꯍꯥꯏꯔꯛꯄꯅꯦꯕ ꯃꯁꯤ ꯋꯥꯍꯩ ꯑꯁꯦ ꯐꯖꯅ ꯃꯤꯌꯥꯝ ꯃꯨꯟꯅ ꯇꯥꯕꯤꯌꯨꯕ ꯑꯩꯈꯣꯏꯒꯤ ꯅꯤꯡꯉꯣꯜ ꯑꯣꯏꯕꯤꯁꯤꯡ ꯉꯟꯇꯥꯅ ꯌꯨꯝ ꯄꯥꯟꯕ ꯑꯩꯈꯣꯏꯒꯤ ꯌꯨꯝ ꯀꯩ ꯃꯇꯧ ꯀꯔꯝꯅ ꯄꯨꯒꯅꯤ ꯈꯣꯠꯀꯅꯤ ꯈꯪꯗꯕ ꯃꯅꯦꯝ ꯃꯀꯨꯁꯤꯡꯗꯒ ꯈꯖꯤꯛꯇꯪ ꯁꯣꯏꯈꯤꯕꯗ ꯍꯥꯏꯕꯗꯤ ꯂꯥꯎꯅꯗꯨꯅ ꯈꯟꯅ ꯆꯩꯅꯗꯨꯅ ꯇꯧꯕ ꯈꯪꯖꯅꯤꯡꯉꯥꯏ ꯌꯥꯝꯅ ꯑꯣꯏꯕ ꯉꯁꯥꯏꯒꯤ ꯗꯣꯛꯇꯔ ꯅꯨꯄꯥꯁꯤꯅ ꯍꯥꯏꯔꯛꯄꯅꯦꯕ ꯌꯦꯡꯉꯨ ꯑꯩꯈꯣꯏ ꯅꯤꯡꯉꯣꯜ ꯑꯣꯏꯕꯤꯁꯤꯡꯒꯤ ꯑꯩꯈꯣꯏ ꯃꯤꯑꯣꯏ ꯀꯌꯥ ꯑꯃ ꯑꯣꯏꯔꯝꯒꯅꯤ ꯅꯈꯣꯏ ꯅꯍꯥ ꯑꯣꯏꯔꯤꯉꯩꯗꯀꯣ ꯂꯥꯏ ꯅꯤꯡꯕ ꯈꯣꯠꯄ ꯃꯁꯤꯗ ꯊꯋꯥꯏ ꯀꯌꯥ ꯌꯥꯎꯗꯕ ꯅꯈꯣꯏ ꯑꯗꯨꯝ ꯌꯦꯡꯕ ꯑꯍꯜ ꯀꯌꯥ ꯑꯃ ꯃꯈꯣꯏꯒꯤ ꯃꯇꯝꯅ ꯂꯥꯛꯂꯕ ꯀꯥꯟꯗ ꯑꯍꯜꯁꯦ ꯅꯣꯡꯃ ꯅꯣꯡꯃꯒꯤ ꯑꯣꯏꯁꯜꯂꯛꯂꯕ ꯀꯥꯟꯗ ꯃꯈꯣꯏ ꯂꯥꯏ ꯅꯤꯡꯕ ꯈꯣꯠꯄꯁꯦ ꯃꯁꯤꯗꯩꯁꯤꯗ ꯄꯨꯛꯅꯤꯡ ꯌꯥꯝ ꯆꯪꯂꯛꯀꯅꯤꯕ ꯑꯁꯦꯡ ꯑꯃꯥꯡꯁꯦ ꯐꯖꯅ ꯈꯥꯏꯗꯣꯔꯛꯀꯅꯤꯕ ꯑꯃꯣꯠꯄ ꯎꯕ ꯌꯥꯔꯛꯂꯣꯏꯕ ꯃꯁꯤꯒꯤ ꯃꯇꯥꯡ ꯑꯃ ꯂꯥꯛꯏꯕ ꯑꯩꯈꯣꯏ ꯃꯤꯑꯣꯏꯕꯗ ꯃꯇꯧ ꯑꯁꯨꯝꯅ ꯉꯁꯥꯏꯒꯤ ꯅꯨꯄꯤ ꯑꯁꯦ ꯃꯁꯤ ꯑꯩꯈꯣꯏꯒꯤ ꯗꯣꯛꯇꯔꯁꯤꯅ ꯍꯥꯏꯕꯅꯤ ꯃꯥꯒꯤ ꯅꯨꯄꯥꯁꯤꯗ ꯍꯥꯏꯕꯅꯦꯕ ꯌꯦꯡꯉꯨ ꯑꯩꯈꯣꯏꯒꯤ ꯃꯥꯅ ꯍꯧꯖꯤꯛ ꯇꯧꯔꯤꯕꯁꯦ ꯍꯥꯟꯅꯒ ꯃꯍꯧꯁꯥꯒꯨꯝ ꯃꯥꯟꯅꯗ꯭ꯔꯤꯕꯁꯦ ꯑꯩꯈꯣꯏ ꯅꯤꯡꯉꯣꯜ ꯑꯣꯏꯕꯤꯁꯤꯡꯒꯤ ꯃꯈꯣꯏꯒꯤ ꯂꯥꯛꯂꯤꯕ ꯑꯃꯥꯡꯕ ꯃꯁꯤꯅ ꯂꯦꯞꯂꯛꯂꯕ ꯀꯥꯟꯗ ꯅꯤꯡꯉꯣꯜ ꯑꯣꯏꯕꯤꯁꯤꯡ ꯃꯈꯣꯏꯒꯤ ꯋꯥꯈꯜꯂꯣꯟꯁꯦ ꯇꯣꯉꯥꯜꯂꯛꯂꯤ ꯑꯣꯜꯂꯛꯂꯤ ꯃꯈꯣꯏ ꯑꯃꯥꯡ ꯑꯁꯣꯏ ꯇꯧꯕ ꯌꯥꯔꯛꯂꯣꯏ ꯂꯥꯏ ꯅꯤꯡꯕ ꯈꯣꯠꯄꯗ ꯐꯖꯅ ꯄꯨꯛꯅꯤꯡ ꯆꯪꯒꯅꯤ ꯑꯃꯣꯠꯄ ꯎꯕ ꯌꯥꯔꯛꯂꯣꯏ ꯃꯇꯧ ꯑꯁꯨꯝꯅ ꯃꯥꯒꯤ ꯑꯃꯥꯡꯕ ꯂꯥꯛꯂꯤꯕ ꯑꯃꯥꯡꯕꯁꯦ ꯃꯁꯤꯅ ꯂꯦꯞꯂꯛꯄꯁꯤꯅ ꯃꯔꯝ ꯑꯣꯏꯔꯒꯅꯤ ꯃꯍꯥꯛꯀꯤ ꯃꯁꯥꯗ ꯑꯍꯣꯡꯕ ꯂꯥꯛꯂꯤꯕꯁꯦ ꯃꯁꯤ ꯀꯔꯤꯁꯨ ꯅꯠꯇꯦ ꯅꯈꯣꯏ ꯑꯈꯪꯕ ꯗꯣꯛꯇꯔ ꯑꯃꯗ ꯇꯥꯟꯅꯔꯒ ꯃꯁꯤꯒꯤ ꯒꯨꯂꯤ ꯂꯩꯕꯅꯤ ꯃꯗꯨ ꯄꯤꯖꯔꯕ ꯀꯥꯟꯗ ꯑꯗꯨꯝ ꯍꯟꯊꯔꯛꯀꯅꯤ ꯃꯁꯤꯗꯩꯁꯤꯗ ꯅꯈꯣꯏꯅ ꯀꯩꯗꯧꯉꯩꯗ ꯆꯦꯟꯖ ꯇꯧꯕ ꯍꯣꯡꯍꯟꯕ ꯉꯝꯂꯣꯏ ꯃꯁꯤ ꯃꯇꯝꯒꯤ ꯃꯇꯨꯡ ꯏꯟꯅ ꯂꯥꯛꯄꯅꯤ ꯑꯩꯈꯣꯏ ꯅꯤꯡꯉꯣꯜ ꯑꯣꯏꯕꯤꯁꯤꯡꯒꯤ ꯑꯩꯈꯣꯏꯒꯤ ꯉꯟꯇꯥꯅ ꯌꯨꯝ ꯄꯥꯟꯕ ꯑꯩꯈꯣꯏꯒꯤ ꯅꯤꯡꯉꯣꯜ ꯑꯣꯏꯕꯤꯁꯤꯡꯗ ꯑꯩ ꯍꯥꯏꯖꯒꯦꯕ ꯅꯈꯣꯏꯅ ꯌꯨꯝ ꯄꯥꯜꯂꯕ ꯀꯥꯟꯗꯒ ꯅꯈꯣꯏꯒꯤ ꯅꯅꯦꯝꯕꯣꯛ ꯅꯀꯨꯁꯤꯡꯗꯣ ꯃꯈꯣꯏꯅ ꯈꯖꯤꯛꯇꯪ ꯏꯁꯧ ꯂꯥꯡꯕ ꯂꯥꯏ ꯅꯨꯡ ꯅꯤꯡꯕꯗ ꯄꯨꯛꯅꯤꯡ ꯆꯪꯕ ꯑꯃꯣꯠꯄ ꯈꯣꯠꯄ ꯎꯕ ꯌꯥꯗꯕ ꯃꯗꯨꯅ ꯃꯔꯝ ꯑꯣꯏꯔꯒ ꯈꯟꯅ ꯆꯩꯅꯕ ꯇꯧꯔꯕ ꯃꯁꯤꯒꯤ ꯋꯥꯔꯤꯁꯦ ꯐꯖꯅ ꯒ꯭ꯌꯥꯟ ꯇꯥꯎꯕ ꯑꯩꯈꯣꯏꯒꯤ ꯃꯈꯣꯏꯅ ꯂꯥꯡꯂꯤꯕ ꯏꯁꯧ ꯂꯥꯡꯂꯤꯕ ꯈꯣꯠꯂꯤꯕ ꯈꯟꯅ ꯆꯩꯅꯕ ꯀꯌా ꯑꯃ ꯊꯣꯛꯂꯤꯕꯁꯦ ꯑꯩꯈꯣꯏꯒꯤ ꯅꯨꯄꯤ ꯑꯣꯏꯕꯤꯒꯤ ꯃꯈꯣꯏꯒꯤ ꯑꯃꯥꯡꯕ ꯃꯦꯁ ꯐꯠꯇꯕꯁꯦ ꯃꯁꯤꯅ ꯂꯦꯞꯂꯛꯂꯕ ꯀꯥꯟꯗ ꯂꯦꯞꯂꯛꯂꯕ ꯀꯥꯟꯗ ꯃꯈꯣꯏꯒꯤ ꯃꯥꯏꯟ ꯑꯁꯦ ꯈꯖꯤꯛꯇꯪ ꯆꯦꯟꯖ ꯑꯣꯏꯔꯦꯕ ꯃꯁꯤ ꯄꯨꯝꯕꯁꯦ ꯅꯈꯣꯏꯅ ꯒ꯭ꯌꯥꯟ ꯇꯥꯒꯗꯕ ꯍꯥꯏꯕꯕꯨ ꯗꯣꯛꯇꯔꯒꯨꯝꯕꯗ ꯆꯠꯂꯒ ꯗꯣꯛꯇꯔꯗ ꯃꯁꯤꯒꯤ ꯃꯦꯗꯤꯁꯤꯟ ꯂꯩꯕ ꯗꯣꯛꯇꯔꯒꯨꯝꯕꯗ ꯆꯠꯂꯒ ꯇꯥꯟꯅꯔꯕ ꯀꯥꯟꯗ ꯑꯈꯪꯕ ꯗꯣꯛꯇꯔ ꯑꯃꯗ ꯑꯩꯈꯣꯏꯒꯤ ꯃꯈꯣꯏꯗ ꯇꯥꯟꯅꯔꯒ ꯃꯁꯤꯒꯤ ꯒꯨꯂꯤ ꯂꯩꯕ ꯒꯨꯂꯤꯒꯨꯝꯕ ꯆꯥꯔ ꯈꯣꯠꯂꯒ ꯑꯗꯨꯝ ꯍꯟꯊꯔꯛꯀꯅꯤꯕ ꯒ꯭ꯌꯥꯟ ꯇꯥꯔꯛꯀꯅꯤꯕ ꯈꯟꯅꯕ ꯈꯣꯠꯄ ꯃꯁꯤ ꯂꯩꯔꯛꯂꯣꯏꯕ ꯑꯗꯨꯃꯛ ꯃꯥꯅ ꯂꯨꯖꯔꯤꯕ ꯅꯥꯟꯖꯔꯤꯕ ꯂꯥꯏ ꯅꯤꯡꯕ ꯈꯣꯠꯄꯁꯤꯗꯤ ꯑꯗꯨꯝ ꯆꯠꯊꯒꯅꯤꯕ ꯃꯁꯤꯅ ꯃꯔꯝ ꯑꯣꯏꯔꯒ ꯅꯈꯣꯏꯒꯤ ꯄꯨꯟꯁꯤꯗ ꯈꯟꯅ ꯆꯩꯅꯕ ꯉꯟꯇꯥꯅ ꯌꯨꯝ ꯄꯥꯜꯂꯕ ꯀꯥꯟꯗ ꯑꯩꯒꯤ ꯏꯅꯦꯝ ꯐꯠꯇꯦ ꯏꯀꯨ ꯐꯠꯇꯦ ꯃꯇꯝ ꯄꯨꯝꯕꯗ ꯀꯣꯌꯦꯡ ꯌꯦꯡꯁꯤꯟꯗꯨꯅ ꯂꯩ ꯈꯖꯤꯛꯇꯪ ꯁꯣꯏꯕ ꯌꯥꯗꯦ ꯈꯖꯤꯛꯇꯪ ꯃꯣꯠꯄ ꯌꯥꯗꯦ ꯂꯥꯏꯒꯤ ꯊꯧꯔꯝꯗ ꯈꯖꯤꯛꯇꯪ ꯃꯣꯠꯄ ꯌꯥꯗꯦ ꯃꯁꯤ ꯃꯇꯝꯒꯤ ꯃꯇꯨꯡ ꯏꯟꯅ ꯍꯣꯡꯂꯛꯄꯅꯦꯕ ꯃꯇꯝꯒꯤ ꯃꯇꯨꯡ ꯏꯟꯅ ꯄꯨꯔꯛꯄꯅꯦꯕ ꯃꯁꯤ ꯄꯨꯝꯕꯁꯦ ꯅꯈꯣꯏꯅ ꯈꯪꯖꯅꯤꯡꯉꯥꯏ ꯑꯣꯏꯕ ꯃꯁꯤꯒꯤ ꯃꯇꯝ ꯑꯁꯦ ꯅꯪꯒꯤ ꯄꯨꯟꯁꯤꯗꯁꯨ ꯅꯪꯒꯤ ꯂꯥꯏꯐꯇꯁꯨ ꯃꯇꯝ ꯑꯃꯗ ꯁꯣꯏꯗꯅ ꯂꯥꯛꯀꯅꯤꯕ ꯃꯁꯤ ꯀꯩꯗꯧꯉꯩꯗ ꯀꯥꯎꯒꯅꯣꯕ ꯃꯁꯤ ꯍꯥꯏꯔꯒ ꯉꯁꯤꯒꯤ ꯋꯥꯔꯤ ꯑꯁꯤ ꯃꯇꯥꯡ ꯑꯁꯤꯗ ꯂꯣꯏꯁꯤꯟꯖꯔꯦ ꯌꯦꯡꯕꯤꯔꯤꯕ ꯃꯌꯥꯝꯅ ꯅꯨꯡꯁꯤꯕꯤꯗꯨꯅ ꯆꯦꯅꯦꯜ ꯑꯁꯤ ꯁꯕꯁꯀ꯭ꯔꯥꯏꯕ ꯇꯧꯕꯤꯕ ꯀꯥꯎꯕꯤꯔꯝꯒꯅꯨ ꯁꯕꯁꯀ꯭ꯔꯥꯏꯕꯀꯤ ꯕꯇꯟ ꯑꯗꯨ ꯅꯈꯣꯏꯒꯤ ꯑꯣꯏꯅꯗꯤ ꯐ꯭ꯔꯤꯅꯤ ꯅꯈꯣꯏꯒꯤ ꯁꯕꯁꯀ꯭ꯔꯥꯏꯕ ꯑꯃꯃꯝꯅ ꯑꯩꯒꯤ ꯄꯨꯟꯁꯤꯗ ꯑꯍꯣꯡꯕ ꯀꯌꯥ ꯑꯃ ꯄꯨꯕꯤꯔꯛꯀꯅꯤ ꯂꯥꯛꯀꯗꯕ ꯃꯇꯝꯗꯁꯨ ꯃꯁꯤꯒꯨꯝꯕ ꯅꯨꯡꯉꯥꯏꯕ ꯚꯤꯗꯤꯑꯣ ꯀꯌꯥ ꯑꯃ ꯄꯨꯗꯨꯅ ꯂꯥꯛꯄ ꯉꯝꯕ ꯑꯣꯏꯖꯔꯒꯦ ꯊꯦꯡꯅꯔꯁꯤ ꯑꯩꯒꯤ ꯃꯊꯪꯒꯤ ꯚꯤꯗꯤꯑꯣꯗ ꯃꯇꯝ ꯑꯗꯨ ꯐꯥꯎꯕꯒꯤꯗꯃꯛꯇ ꯀꯥꯏꯅꯔꯁꯤ ꯕꯥꯏ ꯕꯥꯏ